ꯅꯆꯥ ꯃꯌꯥꯝ ꯂꯩꯁꯤꯗꯤ꯫ ꯏꯗꯣ ꯈꯔ ꯀꯥꯈꯠꯂꯣꯕ ꯃꯊꯛ ꯈꯔꯗ꯫ ꯃꯃꯤꯠ ꯄꯥꯡꯉꯕꯅꯦ꯫ ꯀꯌꯥ ꯋꯥꯅ ꯉꯥꯏꯍꯥꯛꯇ ꯈꯥꯡꯉꯝꯃꯦ꯫ ꯁꯨꯃꯥꯏꯅ ꯇꯧꯗꯅ ꯑꯩꯈꯣꯏ ꯌꯨꯝꯁꯦ, ꯁꯤ ꯃꯊꯪꯒꯤ ꯌꯨꯝ ꯑꯁꯣꯝ ꯈꯥꯔꯤꯁꯦ, ꯑꯁꯤꯗ ꯌꯨꯝꯕꯨꯡ ꯑꯅꯤ ꯑꯃ ꯂꯩꯔꯦ꯫ ꯍꯥꯎꯕ꯭ꯔꯥ? ꯍꯥꯎꯋꯦ꯫ ꯏꯅꯦ, ꯍꯥꯎꯕ꯭ꯔꯣ? ꯍꯥꯎꯋꯦ꯫ ꯍꯥꯎꯕ꯭ꯔꯣ? ꯍꯥꯎꯋꯦ ꯍꯥꯏꯌꯣ꯫ ꯈꯨꯝꯗꯦ, ꯇꯜꯂꯦ꯫ ꯍꯥꯎꯋꯦ꯫ ꯀꯀꯥꯅ ꯍꯪꯉꯤꯗꯨ ꯈꯨꯝꯗꯦ ꯀꯩꯒꯤꯅꯣ? ꯍꯥꯎꯕ꯭ꯔꯣ? ꯍꯥꯎꯋꯦ꯫ ꯍꯥꯎꯋꯦ? ꯌꯥꯝ ꯍꯥꯎꯋꯦ꯫ ꯈꯤꯇꯪ ꯁꯣꯝ ꯆꯤꯡꯉꯣ꯫ ꯁꯣꯝ ꯆꯤꯡꯉꯣ, ꯌꯥꯔꯦ꯫ ꯈꯤꯇꯪ ꯆꯤꯡꯁꯤꯜꯂꯣ꯫ ꯌꯥꯔꯦ, ꯌꯥꯔꯦ꯫ ꯐꯣꯜꯗꯤꯡꯅꯤꯀꯣ ꯁꯤꯁꯦ꯫ ꯌꯥꯅꯤ, ꯌꯥꯅꯤ꯫ ꯑꯃ ꯍꯥꯞꯆꯦ ꯍꯥꯏꯔꯣ? ꯍꯥꯞꯄꯒꯦ꯫ ꯑꯃ ꯀꯥꯈꯠꯂꯣ꯫ ꯀꯥꯂꯦꯟꯗꯁꯨ ꯑꯗꯨꯝ ꯖꯦꯀꯦꯠ ꯊꯥꯗ꯭ꯔꯕ ꯑꯗꯨꯒꯨꯝꯕ ꯏꯅꯥꯎꯅꯦꯀꯣ꯫ ꯀꯥꯂꯦꯟꯗꯁꯨ ꯃꯥꯁꯦ ꯖꯦꯀꯦꯠꯁꯦ ꯁꯨꯡꯊꯥ ꯊꯥꯗ꯭ꯔꯦ ꯉꯁꯤꯐꯥꯎ꯫ ꯑꯗꯣ ꯏꯪꯊꯝꯊꯥ ꯆꯪꯉꯛꯑꯁꯦ ꯃꯥꯏꯗꯤ ꯌꯥꯝ ꯕꯦꯁꯅꯦ꯫ ꯖꯦꯀꯦꯠ, ꯁꯤꯒꯤ ꯖꯦꯀꯦꯠꯁꯦ ꯍꯦꯛ ꯂꯩꯈꯤꯕ ꯅꯨꯃꯤꯠꯇꯩ ꯉꯁꯤꯐꯥꯎ ꯂꯤꯠꯇꯅ ꯊꯣꯛꯇ꯭ꯔꯤ ꯃꯥ꯫ ꯇꯨꯝꯕꯁꯨ ꯑꯗꯨꯝ ꯂꯤꯠꯂꯦ꯫ ꯑꯗꯩꯗꯤ ꯃꯥꯁꯤ ꯑꯇꯩ ꯑꯇꯩ ꯊꯕꯛ ꯆꯠꯄꯁꯨ ꯑꯗꯨꯝ ꯌꯦꯡꯕꯤꯌꯣ, ꯑꯩꯈꯣꯏ ꯑꯗꯨꯝ ꯀꯩꯅꯣ ꯇꯧꯋꯦ꯫ ꯍꯥꯏꯕꯗꯤ ꯖꯦꯀꯦꯠꯁꯤꯗ ꯌꯥꯎꯖꯔꯤꯁꯦ ꯑꯩꯈꯣꯏꯒꯤ ꯇꯨ ꯁꯤꯝꯕꯣꯜꯁꯦ, ꯏꯗꯤꯒꯤ ꯁꯤꯝꯕꯣꯜꯁꯦ, ꯁꯤ ꯃꯥ ꯌꯥꯝ ꯄꯥꯝꯖꯕ ꯍꯥꯏꯇꯥꯔꯦ꯫ ꯑꯗꯣ ꯁꯤꯗꯩꯗ ꯃꯥꯅ ꯇꯨꯡꯁꯤꯟꯖꯕ ꯁꯦꯟꯐꯝ ꯃꯌꯥꯝꯁꯦ ꯁꯤꯁꯦ ꯂꯩꯕꯗ ꯂꯣꯏ ꯌꯥꯎꯈ꯭ꯔꯕ꯫ ꯑꯗꯨꯗꯨꯅ ꯃꯥꯁꯦ ꯁꯤꯒꯤ ꯖꯦꯀꯦꯠꯁꯦ ꯑꯗꯨꯝ ꯊꯥꯗ꯭ꯔꯦ꯫ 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 ꯏꯗꯤꯅꯦꯕꯨ ꯍꯥꯏꯔꯗꯤ ꯃꯥ ꯊꯥꯗ꯭ꯔꯦ꯫ ꯄ꯭ꯔꯦꯃꯤꯂꯥ, ꯂꯥꯎꯅꯦ꯫ ꯑꯩ ꯅꯣꯛꯅꯤꯡꯗꯦ꯫ ꯈꯣꯡꯈꯥꯝ ꯇꯤꯝ꯫ ꯈꯣꯡꯈꯥꯝ ꯇꯤꯝꯒꯤꯀꯣ꯫ ꯑꯩꯈꯣꯏ ꯈꯣꯡꯁꯥꯟꯅꯕ ꯁꯦꯝ ꯁꯥꯕ ꯂꯣꯏꯖꯔꯦꯀꯣ꯫ ꯇꯝꯕꯤꯔꯛꯀꯦ꯫ ꯑꯩꯈꯣꯏ ꯃꯌꯥꯝ, ꯑꯩꯈꯣꯏ ꯃꯥꯡꯖꯤꯟ ꯌꯧꯔꯦꯀꯣ, ꯃꯥꯡꯖꯤꯟ ꯌꯧꯔꯦ꯫ ꯑꯗꯨꯒ ꯃꯥꯡꯖꯤꯟ ꯌꯨꯠ ꯗꯦꯕꯂꯞꯃꯦꯟ ꯑꯦꯁꯣꯁꯤꯌꯦꯁꯟ, MYDAꯅ ꯁꯤꯟꯕꯅꯤ꯫ ꯑꯗꯣ ꯍꯧꯖꯤꯛ ꯑꯩꯈꯣꯏꯁꯦ ꯑꯩꯈꯣꯏꯒꯤ ꯆꯣꯡꯊꯥꯝ ꯇꯤꯝꯒ ꯂꯥꯛꯃꯤꯟꯅꯕꯅꯦ꯫ ꯑꯩꯈꯣꯏꯒꯤ ꯑꯣꯏꯅꯗꯤꯀꯣ ꯆꯣꯡꯊꯥꯝ ꯇꯤꯝꯒꯤ ꯃꯦꯝꯕꯔ ꯉꯥꯛꯇꯅꯦ ꯁꯤ ꯂꯩꯔꯤꯁꯦ꯫ ꯑꯗꯨꯒ ꯆꯣꯡꯊꯥꯝ ꯇꯤꯝꯅ ꯍꯥꯏꯇꯥꯔꯦꯀꯣ, ꯑꯩꯈꯣꯏꯒꯤ ꯍꯤꯞꯅꯅꯕ ꯃꯣꯝꯄꯥꯛꯁꯦꯀꯣ, ꯑꯩꯈꯣꯏꯒꯤ ꯃꯣꯝꯄꯥꯛ 50ꯃꯨꯛ ꯑꯩꯈꯣꯏ ꯄꯥꯡꯕꯤꯔꯦꯀꯣ ꯁꯨꯃꯥꯏꯅ꯫ ꯀꯩꯅꯣ ꯃꯥꯃꯣ, 2.5ꯀ 3ꯒꯅꯦ ꯁꯤꯁꯦ꯫ ꯑꯗ ꯆꯥꯎꯕꯒ ꯑꯄꯤꯛꯄꯒ ꯌꯥꯎꯕꯅꯦ꯫ 3ꯗꯨꯅ ꯃꯃꯥ ꯃꯆꯥ ꯇꯨꯝꯃꯁꯨ ꯌꯥꯕꯒꯤ꯫ ꯑꯆꯧꯕꯒ ꯑꯄꯤꯛꯄꯒ꯫ ꯈꯤꯇꯪ ꯆꯥꯎꯕꯗꯣ꯫ ꯃꯣꯝꯄꯥꯛ ꯐꯤꯗꯛꯀꯤꯗꯤ ꯀꯃꯥꯏꯅ ꯇꯧꯏ? ꯃꯣꯝꯄꯥꯛ ꯐꯤꯗꯛꯁꯦ ꯅꯍꯥꯟ ꯇꯤꯝ ꯑꯃꯅ ꯄꯤꯔꯝꯃꯦ꯫ ꯑꯩꯈꯣꯏ, ꯑꯩꯗꯤ ꯃꯣꯝꯄꯥꯛ ꯐꯤꯗꯛꯇꯣ ꯅꯍꯥꯟ ꯇꯤꯝ ꯑꯃꯅ ꯄꯤꯔꯝꯃꯦ꯫ ꯑꯗꯨꯗꯤ ꯑꯩꯈꯣꯏꯅ ꯑꯃꯗ ꯑꯃꯨꯛ ꯄꯪꯄꯤ ꯄꯪꯍꯥꯏ ꯍꯥꯏ ꯌꯥꯗꯦꯕ꯫ ꯍꯥꯏꯗꯤ ꯊꯥꯔꯤꯕ ꯄꯣꯠꯁꯦ ꯁꯤꯟꯗꯕꯁꯨ ꯌꯥꯗꯦ ꯀꯣ꯫ ꯍꯣꯏ, ꯍꯣꯏ꯫ ꯑꯗꯨꯅ ꯃꯣꯝꯄꯥꯛ ꯐꯤꯗꯛ꯫ ꯃꯤ 130ꯅꯤ ꯍꯥꯏꯕ ꯋꯥꯅꯤ, ꯁꯤꯗ ꯂꯩꯇꯦ꯫ ꯃꯤꯒꯤ ꯃꯌꯨꯝꯗ ꯇꯥꯡꯗꯨꯅ ꯂꯩꯖꯕ ꯑꯩꯈꯣꯏ ꯈꯔ ꯂꯩꯖꯔꯤ꯫ ꯑꯗꯨꯗꯤ ꯁꯤ ꯌꯥꯝ ꯏꯪꯉꯝꯒꯅꯤ ꯁꯤꯗꯤ꯫ ꯁꯤ ꯁꯨꯃꯥꯏꯅ ꯑꯗꯨꯝ ꯇꯨꯝꯃꯦ? ꯁꯨꯃꯥꯏꯅ ꯁꯨꯝ ꯇꯨꯝꯕ ꯅꯠꯇ꯭ꯔꯗꯤ ꯀꯔꯤ ꯎꯄꯥꯏ ꯂꯩ? ꯁꯨꯃꯥꯏꯅ, ꯑꯩꯈꯣꯏ ꯁꯤꯒꯤ ꯔꯤꯂꯤꯐ ꯀꯦꯝ ꯂꯩꯔꯤꯁꯦ, ꯑꯩꯈꯣꯏ ꯃꯤꯁꯤ 134ꯅꯦꯕ, ꯃꯔꯤ ꯃꯉꯥꯅꯦꯕꯀꯣ꯫ ꯑꯗꯣ ꯁꯤꯗ ꯄꯨꯂꯞ ꯇꯨꯝꯕ ꯆꯟꯗꯗꯅꯅꯦ, ꯁꯤꯗ ꯑꯃꯨꯛ ꯈꯔ ꯈꯥꯏꯗꯣꯛꯑꯦ, ꯁꯤ ꯌꯨꯝꯁꯦ꯫ ꯌꯨꯝ ꯌꯨꯝꯗ? ꯑꯗꯒꯤ ꯃꯤ ꯌꯨꯝꯗ ꯁꯤꯗ ꯑꯃꯨꯛ ꯈꯥꯔ ꯈꯔ ꯑꯃ ꯂꯩꯔꯦ, ꯁꯤꯗ ꯈꯥꯔ ꯑꯃ ꯂꯩꯔꯦ, ꯁꯤꯗ ꯈꯥꯔ ꯂꯣꯏ ꯆꯠꯂꯒ ꯑꯩꯈꯣꯏ, ꯌꯦꯡꯉꯨꯁꯤ, ꯌꯦꯡꯉꯨꯁꯤ꯫ ꯂꯧꯕꯤꯕ ꯌꯥꯅꯤ꯫ ꯂꯩꯔꯤꯕ ꯐꯤꯔꯩꯁꯤꯡꯗꯣ꯫ ꯃꯤꯅꯗꯤ ꯁꯤꯗ 120, 30 ꯀꯃꯥꯏꯅ ꯂꯩꯔꯤꯕ ꯍꯥꯏꯌꯦꯕ꯫ ꯑꯗ ꯁꯤꯗꯅ ꯑꯩꯈꯣꯏ ꯅꯤꯄꯥ ꯑꯣꯏꯕ ꯈꯔ ꯇꯨꯝꯃꯒ, ꯑꯗꯒꯤ ꯑꯩꯈꯣꯏꯒꯤ ꯅꯨꯄꯤ ꯑꯉꯥꯡ ꯌꯥꯎꯕ ꯐꯦꯃꯤꯂꯤ ꯈꯔ ꯁꯨꯝ ꯃꯤꯒꯤ ꯁꯪꯒꯣꯏ ꯂꯨꯀꯣꯏꯗ ꯈꯥꯕ, ꯈꯟꯕ, ꯑꯗꯨ ꯂꯣꯏꯅ ꯎꯅꯤ ꯁꯤꯗ ꯂꯣꯏ ꯂꯩ꯫ ꯑꯣ꯫ ꯑꯩꯈꯣꯏꯒꯤ ꯆꯣꯡꯊꯥꯝ ꯇꯤꯝꯒ ꯑꯩꯈꯣꯏ ꯇꯤꯝꯒ ꯄꯨꯟꯅ ꯂꯥꯛꯆꯕꯅꯤ꯫ ꯑꯗꯨꯒ ꯆꯣꯡꯊꯥꯝ ꯇꯤꯝꯅ ꯁꯤ ꯁꯥꯏꯠꯇꯒꯤ ꯁꯤ ꯄꯤꯕꯤꯔꯛꯄꯅꯤꯀꯣ꯫ ꯃꯁꯤꯒꯤꯗꯃꯛꯇ ꯑꯩꯈꯣꯏ ꯆꯣꯡꯊꯥꯝ ꯇꯤꯝꯕꯨ ꯍꯟꯅ ꯍꯟꯅ ꯊꯥꯒꯠꯆꯔꯤꯀꯣ꯫ ꯁꯤꯁꯤꯅ ꯑꯩꯈꯣꯏꯒꯤ ꯁꯥꯏꯠꯇꯒꯤꯀꯣ, ꯁꯤ ꯑꯩꯈꯣꯏ ꯃꯌꯥꯝ ꯗꯣꯅꯦꯁꯟ ꯇꯧꯖꯕ ꯑꯩꯈꯣꯏꯒꯤ ꯀꯩꯅꯣ ꯍꯥꯏꯒꯗ꯭ꯔꯥꯀꯣ, ꯑꯩꯈꯣꯏꯒꯤ ꯐꯤꯔꯣꯜꯁꯤꯡꯗꯨꯅꯤ ꯑꯩꯈꯣꯏ ꯐꯖꯅ ꯄꯦꯛ ꯇꯧꯔꯒ ꯄꯨꯖꯔꯛꯑꯦ ꯃꯌꯥꯝꯀꯣ꯫ ꯑꯗꯣ ꯉꯁꯤ ꯑꯩꯈꯣꯏꯒꯤ ꯏꯆꯤꯟ ꯏꯅꯥꯎꯁꯤꯡꯗ ꯌꯦꯟꯊꯣꯛꯆꯒꯦ ꯇꯧꯕꯅꯤꯀꯣ꯫ ꯑꯩꯈꯣꯏ ꯅꯨꯄꯤꯁꯤꯡꯅ ꯑꯩꯈꯣꯏꯒꯤ ꯃꯌꯥꯝꯒꯤ ꯁꯪꯒꯣꯏꯗ ꯈꯥꯔꯒ ꯂꯩ ꯍꯥꯏꯕꯗꯣ, ꯑꯗꯨ ꯑꯝꯇꯪ ꯌꯦꯡꯉꯨꯁꯤ ꯃꯌꯥꯝꯀꯣ꯫ ꯁꯪꯒꯣꯏꯗ ꯂꯩꯕꯅꯦ ꯁꯨꯃꯥꯏꯅ ꯇꯧꯔꯒ꯫ ꯆꯪꯕ ꯌꯥꯅꯤꯀꯣ? ꯑꯗꯨꯝꯇ ꯆꯪꯉꯣ, ꯑꯗꯨꯝ ꯌꯥꯅꯤ꯫ ꯏꯆꯦꯁꯦ ꯄꯥꯝꯃꯨ꯫ ꯏꯆꯦ ꯉꯥꯏꯔꯒꯦ, ꯉꯥꯏꯔꯒꯦ꯫ ꯏꯆꯦꯗꯣ ꯈꯔ ꯀꯥꯈꯠꯂꯣꯕ, ꯃꯊꯛ ꯈꯔꯗ꯫ ꯀꯌꯥ ꯋꯥꯅ ꯉꯥꯏꯍꯥꯛꯇ ꯈꯥꯡꯉꯝꯃꯦ꯫ ꯉꯁꯤ ꯂꯩꯇ꯭ꯔꯤꯔꯣ? ꯉꯁꯤ ꯂꯩꯇꯕ꯫ ꯑꯩ ꯀꯨꯏꯅ ꯂꯩꯔꯔꯣꯏ꯫ ꯑꯩꯈꯣꯏ ꯌꯨꯝꯁꯦ ꯀꯩꯅꯣꯅꯤ, ꯂꯣꯏꯅ ꯃꯩ ꯆꯥꯛꯈ꯭ꯔꯦꯕ꯫ ꯃꯩ ꯂꯣꯏ ꯆꯥꯛꯈ꯭ꯔꯦ꯫ ꯃꯩ ꯆꯥꯛ ꯀꯌꯥꯝ ꯆꯠꯂꯤꯒꯦ? ꯅꯥꯄꯜꯅꯦ, ꯈꯔ ꯆꯠꯂꯦ꯫ ꯁꯤ ꯀꯤꯂꯣꯃꯤꯇꯔ 1ꯃꯨꯛ ꯁꯨꯃꯥꯏꯅ꯫ ꯕꯤꯁꯦꯟꯄꯨꯔ ꯗꯤꯁꯇ꯭ꯔꯤꯛ꯫ ꯌꯨꯝꯗ ꯐꯨꯝꯕꯤꯌꯣ ꯍꯥꯏꯔꯝꯃꯦ ꯍꯥꯏꯔꯣ? ꯀꯟꯅ ꯍꯥꯏ꯫ ꯃꯃꯥꯡꯗꯒꯤ ꯃꯥꯗꯤ ꯁꯦꯝ ꯁꯥꯔ ꯊꯝꯃꯣ, ꯑꯩꯁꯦ ꯐꯨꯝꯗ ꯌꯥꯗꯦꯅ ꯃꯥ ꯀꯟꯅ ꯍꯥꯏꯖꯕ꯫ ꯀꯩꯝ ꯈꯜꯂꯨꯅꯨꯁꯦ, ꯑꯕꯣꯛ꯫ ꯅꯁꯨ ꯃꯌꯥꯝ ꯂꯩ꯫ ꯅꯁꯨ ꯑꯩꯈꯣꯏ ꯃꯌꯥꯝ ꯂꯩꯁꯦ꯫ ꯀꯩꯝꯇ ꯅꯨꯡꯉꯥꯏꯇꯕ ꯈꯟꯕꯤꯒꯅꯨ ꯀꯣ꯫ ꯑꯩꯈꯣꯏ ꯅꯁꯨꯃꯛꯅꯦ ꯈꯟꯕꯤꯌꯨ꯫ ꯑꯩꯈꯣꯏꯅ ꯍꯦꯛ ꯊꯨꯡꯕ ꯅꯨꯃꯤꯠꯁꯤꯗ ꯍꯥꯏꯇꯥꯔꯦꯀꯣ, ꯑꯩꯈꯣꯏꯒꯤ ꯏꯙꯧ ꯑꯃꯒꯤ ꯑꯔꯣꯏꯕ ꯃꯤꯀꯨꯞ ꯑꯣꯏ ꯂꯩꯔꯝꯃꯦꯀꯣ꯫ ꯑꯗꯨꯅ ꯏꯙꯧꯁꯤꯅ ꯍꯥꯏꯕꯤꯔꯝꯕ ꯃꯇꯝꯗ ꯃꯍꯥꯛꯀꯤ ꯄꯣꯛꯅꯐꯝ ꯍꯥꯏꯒꯗ꯭ꯔꯥ, ꯅꯥꯎꯔꯤ ꯌꯩꯐꯝ ꯇꯥꯕ ꯃꯐꯝꯁꯤꯗ ꯑꯩꯈꯣꯏꯒꯤ ꯐꯨꯝꯕꯤꯌꯣꯅ ꯍꯥꯏꯔꯝꯃꯦ ꯍꯥꯏꯀꯣ꯫ ꯑꯗꯨ ꯃꯌꯥꯝ ꯑꯩꯈꯣꯏ ꯆꯪꯖꯔꯨꯔꯦ꯫ ꯋꯥꯈꯜ ꯌꯥꯝ ꯅꯨꯡꯉꯥꯏꯇꯅ ꯊꯣꯛꯆꯔꯛꯑꯦ ꯃꯌꯥꯝ꯫ ꯑꯣ, ꯌꯨꯝꯊꯣꯡ ꯈꯨꯗꯤꯡꯒꯤ ꯃꯤ ꯑꯃꯃꯝ ꯑꯦꯇꯦꯁ ꯇꯧꯔ ꯂꯩꯕ꯫ ꯔꯤꯂꯤꯐ ꯀꯦꯝꯞꯁꯤꯗ ꯆꯟꯗꯗꯅꯀꯣ꯫ ꯍꯧꯖꯤꯛꯀꯤ ꯂꯩꯔꯤꯕ ꯃꯐꯝꯗꯨ ꯆꯟꯗꯕꯒꯤꯗꯤ꯫ ꯑꯗꯒꯤ ꯁꯤꯁꯤꯃ ꯃꯣꯏꯒꯤ ꯍꯥꯟꯅ ꯃꯣꯏꯒꯤ ꯀꯩ ꯀꯩ ꯇꯧꯔꯝꯕꯅꯤ, ꯁꯤꯁꯤꯃ ꯑꯩꯈꯣꯏꯒꯤ ꯑꯥꯗꯩ ꯂꯥꯟꯖꯤꯜꯂꯛꯄ ꯅꯨꯄꯤ ꯑꯉꯥꯡ ꯈꯔ ꯁꯤꯁꯤꯡꯁꯤꯅ ꯂꯧꯔꯒ ꯂꯩꯔꯦ꯫ ꯑꯗꯩ ꯑꯁꯤ ꯁꯪꯒꯣꯏꯁꯤꯃ ꯈꯥꯔꯦ꯫ ꯑꯗꯒꯤ ꯁꯤꯃ꯫ ꯂꯩꯅꯕꯅ ꯀꯟꯅꯁꯨ ꯁꯦꯝꯒꯠꯂꯤꯕꯅꯤ꯫ ꯑꯗꯣ ꯑꯃꯗꯤ, ꯃꯤ ꯑꯃꯗꯤ ꯇꯨꯝꯃꯕꯅꯤ꯫ ꯁꯤꯁꯨ ꯑꯩꯈꯣꯏꯅ ꯉꯁꯥꯏꯒꯤ ꯑꯁꯤꯗ ꯃꯤꯗꯣ ꯆꯟꯗꯕꯅꯤꯅꯀꯣ꯫ ꯃꯤ ꯆꯟꯗꯕꯅꯤ, ꯁꯨꯃꯥꯏꯅ ꯈꯥꯖꯤꯜꯂ ꯈꯥꯖꯤꯜꯂ ꯑꯣꯏꯅ ꯂꯩꯔꯤꯁꯦ꯫ ꯃꯐꯝꯁꯦ ꯌꯥꯝꯅꯁꯨ ꯏꯪꯉꯝꯒꯅꯤꯕꯀꯣ꯫ ꯑꯍꯟꯗꯣ꯫ ꯑꯩꯈꯣꯏ ꯏꯌꯥꯝꯕꯁꯦ ꯇꯨꯔꯦꯟ ꯋꯥꯡꯃ ꯅꯠꯇꯦ, ꯑꯩꯗꯤ ꯏꯁꯥꯃꯛ ꯈꯨꯟꯁꯤꯗꯩ꯫ ꯁꯤꯅ ꯌꯨꯝ ꯑꯃꯒꯤ꯫ ꯍꯥꯏꯐꯦꯠ ꯆꯪꯉꯒ ꯌꯦꯡꯁꯤ꯫ ꯁꯤ ꯂꯩꯇ꯭ꯔꯤꯕꯀꯣ꯫ ꯏꯁꯥꯃꯛ꯫ ꯑꯁꯤ ꯋꯥꯡꯕꯜꯒꯤ ꯈꯣꯡꯅꯥꯡꯈꯣꯡꯗ ꯂꯩꯕ꯫ ꯁꯤꯗ ꯑꯉꯥꯡ ꯑꯃ ꯂꯩꯔꯦ꯫ ꯁꯨꯃꯥꯏꯅ ꯇꯧꯗꯅ ꯑꯩꯈꯣꯏ ꯌꯨꯝꯁꯦ, ꯁꯤ ꯃꯊꯪꯒꯤ ꯌꯨꯝ ꯑꯁꯣꯝ ꯈꯥꯔꯤꯁꯦ, ꯑꯁꯤꯗ ꯌꯨꯝꯕꯨꯡ ꯑꯅꯤ ꯑꯃ ꯂꯩꯔꯦ꯫ ꯌꯨꯝ ꯁꯤ ꯈꯨꯟꯁꯤ ꯌꯨꯝꯁꯤꯡꯁꯦ ꯑꯩꯈꯣꯏꯅ ꯂꯣꯏꯅ ꯏꯇꯦꯁ ꯈꯔ ꯈꯔ ꯆꯟꯗꯕꯁꯤꯡꯗꯣ ꯅꯞꯁꯤꯟꯖꯕ ꯍꯥꯏꯇꯥꯔꯦ, ꯍꯥꯏꯖꯔꯒ꯫ ꯁꯤ ꯃꯊꯛꯁꯤꯗ ꯃꯇꯩ ꯃꯅꯥꯎ ꯑꯃ ꯂꯩ꯫ ꯉꯁꯥꯏ ꯑꯩꯈꯣꯏ ꯄꯨꯋꯥꯔꯤꯗ ꯑꯩꯈꯣꯏꯒꯤ ꯀꯩꯅꯣꯗꯨꯗ ꯆꯟꯗꯕꯒꯤ ꯈꯥꯏꯗꯣꯛꯂꯛꯏꯅꯤꯀꯣ꯫ ꯑꯗ ꯑꯩꯈꯣꯏꯅ ꯀꯝꯃ꯭ꯌꯨꯅꯤꯇꯤ ꯍꯣꯜꯒꯨꯝꯕ ꯑꯆꯧꯕ ꯂꯩꯇꯥꯔꯒꯗꯤ ꯄꯨꯟꯅ ꯊꯝꯕꯒꯤ ꯈꯨꯗꯣꯡꯆꯥꯕ ꯑꯗꯨꯝ ꯂꯩꯕ꯫ ꯀꯝꯃ꯭ꯌꯨꯅꯤꯇꯤ ꯍꯣꯜꯁꯨ ꯂꯩꯇꯦꯕꯀꯣ, ꯑꯗꯨꯅ꯫ ꯀꯝꯃ꯭ꯌꯨꯅꯤꯇꯤ ꯍꯣꯜ ꯑꯃꯗꯤ ꯂꯩ, ꯂꯥꯏꯒꯤ ꯂꯩꯕ꯫ ꯃꯣꯏꯒꯤ ꯈꯨꯟꯁꯨ ꯈꯔ ꯋꯥꯕ ꯈꯨꯟ, ꯈꯨꯟꯅꯧ ꯑꯣꯏꯅ ꯇꯧꯔꯝꯕ꯫ ꯍꯣꯏ꯫ ꯑꯩꯈꯣꯏꯅ ꯆꯦꯟꯁꯤꯜꯂꯛꯑꯒ ꯑꯩꯈꯣꯏꯁꯨ ꯑꯃꯨꯛ ꯇꯥꯝꯁꯤꯜꯂꯕ꯫ ꯃꯣꯏꯒꯤꯅ ꯃꯣꯏ ꯈꯨꯟꯅꯤ, ꯑꯩꯈꯣꯏꯅ ꯑꯗꯨꯝ ꯃꯩ ꯆꯥꯛꯍꯧꯔꯕ ꯆꯦꯜꯂꯛꯄ ꯀꯥꯡꯕꯨꯅꯦꯕ꯫ ꯑꯗꯣ ꯍꯧꯖꯤꯛ ꯉꯁꯤ ꯂꯩꯈꯤꯗꯕ ꯏꯄꯨꯁꯦ, ꯁꯤꯒꯤ ꯃꯇꯥꯡꯗ ꯍꯥꯏꯐꯦꯠꯇꯪ ꯀꯩꯅꯣꯝꯇꯪ ꯍꯥꯏꯕꯤꯌꯨ꯫ ꯀꯩꯅꯣꯅꯦ, ꯑꯩꯈꯣꯏ ꯈꯨꯟꯒꯤ ꯍꯟꯖꯕꯅꯤ, ꯅꯥꯄꯠ ꯈꯨꯟꯒꯤ꯫ ꯃꯥꯁꯤ ꯆꯍꯤ 84-85 ꯁꯨꯃꯥꯏꯅ ꯁꯨꯔꯗ꯭ꯔꯥ ꯍꯥꯏꯅ ꯑꯩꯈꯣꯏꯅ ꯄꯥꯏ꯫ ꯑꯗꯣ ꯃꯥꯁꯦ ꯃꯁꯥꯒꯤ ꯑꯄꯣꯝꯕ ꯑꯃꯗꯤ ꯂꯩꯕꯁꯤꯗ ꯃꯥꯁꯦ ꯍꯥꯏꯐꯦꯠ ꯑꯩꯈꯣꯏꯒꯤ ꯃꯇꯝꯒꯤ ꯑꯅꯥꯕꯁꯤꯅꯦ ꯍꯥꯏꯅ ꯍꯥꯏꯐꯦꯠꯇꯤ ꯃꯤꯅ ꯄꯟꯅꯩ꯫ ꯑꯗꯨꯕꯨ ꯑꯩꯈꯣꯏꯁꯦ ꯂꯥꯞꯅ ꯂꯥꯞꯅ ꯃꯥꯁꯦ ꯀꯩꯅꯣ ꯔꯤꯂꯤꯐ ꯀꯦꯝꯗ ꯂꯩꯅꯕꯅꯤꯅ ꯑꯁꯦꯡꯕꯃꯛꯇꯤ ꯈꯪꯍꯧꯗꯅ ꯉꯁꯤꯁꯦ ꯏꯈꯪ ꯈꯪꯍꯧꯗꯅ ꯂꯩꯈꯤꯗꯕꯒꯤ ꯋꯥꯅꯤ꯫ ꯑꯗꯨꯃꯥꯏꯅ ꯍꯥꯏꯐꯦꯠ ꯗꯣꯛꯇꯔꯒꯗꯤ ꯌꯦꯡꯗꯕ꯭ꯔꯣ? ꯗꯥꯛꯇꯔ ꯌꯦꯡꯉꯤ꯫ ꯉꯔꯥꯡ ꯅꯍꯥꯟꯗꯁꯨ ꯁꯨꯒꯅꯨꯗ ꯄꯨꯔꯤ, ꯏꯝꯐꯥꯜꯗꯁꯨ ꯄꯨꯏ꯫ ꯁꯪꯒꯣꯏꯗꯒ ꯈꯥꯔꯤꯁꯦ꯫ ꯃꯁꯤ ꯍꯥꯏꯐꯦꯠ ꯆꯪꯉꯒ ꯌꯦꯡꯕ ꯌꯥꯒꯗ꯭ꯔꯥ? ꯌꯥꯏ, ꯌꯥꯏ꯫ ꯆꯪꯉꯣ꯫ ꯂꯣꯏ ꯌꯦꯡꯕꯤꯌꯨ, ꯁꯣꯝ ꯃꯃꯥꯡꯗꯁꯨ ꯌꯥꯝ ꯂꯩ꯫ ꯅꯣꯏꯅ ꯋꯥꯒꯗ꯭ꯔꯥ ꯍꯥꯏꯕ꯫ ꯑꯦ, ꯋꯥꯔꯣꯏꯗ꯫ ꯃꯤꯒꯤ ꯁꯪꯒꯣꯏꯗ ꯋꯥꯏꯔꯒ꯫ ꯍꯣꯏ, ꯍꯣꯏ꯫ ꯂꯩꯕꯅꯦꯕ꯫ ꯃꯣꯏ ꯈꯨꯟꯗꯁꯨ ꯑꯗꯨꯝ ꯍꯔꯥꯎ ꯍꯔꯥꯎ ꯂꯣꯏꯅ ꯇꯧꯕꯤꯗ꯫ ꯑꯣ, ꯁꯤꯗꯁꯨ ꯂꯩꯔꯤꯅꯦꯕ꯫ ꯁꯤꯗꯁꯨ ꯃꯣꯏ ꯑꯗꯨꯝ ꯃꯤ ꯃꯣꯏ ꯃꯃꯥ ꯃꯆꯥ ꯃꯄꯥ ꯃꯣꯏ ꯇꯔꯨꯛ ꯇꯔꯦꯠ, ꯇꯔꯨꯛ ꯇꯔꯦꯠ ꯌꯨꯝ ꯑꯃꯒꯤ ꯃꯤ ꯑꯃ ꯄꯨꯂꯞ ꯂꯩꯔꯤꯅꯤ꯫ ꯑꯣ, ꯁꯣꯝꯗꯁꯨ꯫ ꯁꯪꯒꯣꯏꯅꯦ꯫ ꯁꯪꯒꯣꯏꯁꯤꯗꯀꯣ꯫ ꯑꯗꯨꯝ ꯑꯩꯈꯣꯏ ꯁꯤꯗ ꯂꯥꯟꯖꯤꯟꯅꯔꯛꯄ꯫ ꯑꯗꯨꯝ ꯆꯪꯖꯐꯝ ꯂꯧꯔꯒ꯫ ꯂꯧꯔꯒ꯫ ꯂꯩꯔꯤꯅꯦ꯫ ꯁꯤ ꯑꯗꯨꯝ ꯌꯥꯅꯤ ꯑꯩꯈꯣꯏ꯫ ꯅꯠꯇꯦ, ꯅꯣꯏꯁꯨ ꯆꯥꯛꯁꯨ ꯆꯥꯗꯦ ꯍꯥꯏ, ꯀꯃꯥꯏꯅꯅꯣ ꯑꯩꯈꯣꯏꯅ ꯆꯥꯗꯣꯔꯤꯁꯤꯕꯣ? ꯑꯩꯈꯣꯏꯒꯤꯗꯤ ꯌꯥꯅꯤꯗ꯫ ꯕꯕꯥ ꯍꯣꯏꯒꯤꯗꯃꯛꯇꯅꯦ ꯑꯩꯈꯣꯏ ꯂꯥꯛꯏꯁꯦ꯫ ꯑꯗꯨ ꯅꯪ ꯆꯠꯇꯣꯏꯔꯕ? ꯍꯥꯎꯅ ꯆꯥꯊꯣꯛꯎꯀꯣ꯫ ꯅꯪ ꯆꯦ ꯑꯣꯛꯀꯅꯤꯌꯦ꯫ ꯌꯧꯔꯛꯑꯅꯤ, ꯌꯧꯔꯛꯑꯅꯤ꯫ ꯃꯤꯡ ꯀꯩ ꯀꯧꯒꯦ? ꯑꯔꯨꯕ ꯍꯥꯎꯕꯤꯅꯤ, ꯀꯧꯗꯕ꯫ ꯍꯥꯎꯕꯤ꯫ ꯍꯥꯏꯈ꯭ꯔꯣ꯫ ꯑꯔꯨꯕ꯫ ꯑꯔꯨꯕ꯫ ꯅꯪ ꯅꯔꯣꯟ ꯊꯣꯛꯇ꯭ꯔꯦꯗ꯫ ꯑꯔꯨꯕ ꯍꯥꯏ꯫ ꯂꯧꯔꯣ, ꯂꯧꯔꯣ꯫ ꯅꯅꯦꯅ ꯐꯣꯟ ꯇꯧꯔꯛꯑꯦ ꯍꯥꯏꯕ ꯕꯕꯥꯗ꯫ ꯆꯥꯔꯣ, ꯆꯥꯔꯣ꯫ ꯑꯩꯒꯤ ꯀꯩꯅꯣꯁꯨ꯫ ꯅꯪ ꯍꯥꯎꯕꯤ ꯐꯪꯗ꯭ꯔꯤꯕꯣ? ꯍꯥꯎꯕꯤꯁꯤ ꯂꯩꯕꯅꯦ꯫ ꯀꯩꯅꯣ? ꯍꯥꯎꯕ꯭ꯔꯥ? ꯍꯥꯎꯋꯦ꯫ ꯏꯅꯦ, ꯍꯥꯎꯕ꯭ꯔꯣ? ꯍꯥꯎꯋꯦ꯫ ꯍꯥꯎꯕ꯭ꯔꯣ? ꯍꯥꯎꯋꯦ ꯍꯥꯏꯌꯣ꯫ ꯈꯨꯝꯗꯦ, ꯇꯜꯂꯦ꯫ ꯍꯥꯎꯋꯦ꯫ ꯀꯀꯥꯅ ꯍꯪꯉꯤꯗꯤ ꯈꯨꯝꯗꯦ ꯀꯩꯒꯤꯅꯣ? ꯍꯥꯎꯕ꯭ꯔꯣ? ꯍꯥꯎꯋꯦ꯫ ꯍꯥꯎꯋꯦ? ꯌꯥꯝ ꯍꯥꯎꯋꯦ꯫ ꯑꯍꯥꯟꯕꯃꯛꯇꯗ ꯑꯩꯒꯤ ꯃꯤꯡ ꯆꯣꯡꯊꯥꯝ ꯖꯣꯟꯁꯟ ꯁꯤꯡ, ꯑꯩ ꯀꯩꯁꯥꯝꯄꯥꯠ ꯂꯩꯃꯖꯝ ꯂꯩꯀꯥꯏꯗꯒꯤ꯫ ꯑꯩꯒꯤ ꯀꯝꯄꯅꯤꯒꯤ ꯃꯃꯤꯡ ꯆꯣꯡꯊꯥꯝ car and bike rental service, ꯑꯗꯨꯒꯤ ꯄ꯭ꯔꯣꯄꯥꯏꯇꯔꯅꯤ ꯑꯩꯁꯦ꯫ ꯑꯍꯥꯟꯕꯃꯛꯇꯗ ꯁꯤꯒꯤ ꯑꯩꯉꯣꯟꯗ ꯌꯥꯝ ꯅꯨꯡꯉꯥꯏꯖꯗꯕ ꯐꯥꯎꯈ꯭ꯔꯤꯁꯦ, ꯑꯩꯅ ꯁꯨꯝ ꯐꯦꯁꯕꯨꯛꯇ ꯄꯥꯏꯔꯛꯄ ꯃꯇꯝꯗ ꯌꯦꯡꯉꯛꯄꯗ, ꯁꯨꯝ ꯕ꯭ꯔꯗꯔ, ꯑꯩꯈꯣꯏꯒꯤ ꯙꯤꯔꯥꯖꯁꯤꯅ ꯃꯥꯒꯤ ꯕ꯭ꯂꯣꯛꯇ, ꯃꯥꯒꯤ ꯀꯩꯅꯣꯗ, ꯀꯟꯇꯦꯟꯗ ꯁꯤꯒꯤ ꯃꯐꯝꯁꯤꯒꯤ ꯑꯃ ꯊꯥꯒꯠꯂꯛꯈꯤꯕ ꯑꯩꯅ ꯎꯖꯕ꯫ ꯃꯐꯝꯁꯤꯗ ꯊꯥꯒꯠꯂꯛꯈꯤꯕ ꯃꯣꯏꯒꯤ ꯂꯩꯔꯤꯕ ꯃꯣꯏꯒꯤ ꯂꯥꯏꯐ ꯁ꯭ꯇꯥꯏꯜ ꯍꯥꯏꯇꯥꯔꯦ, ꯈꯨꯂꯩꯁꯦ ꯌꯥꯝ ꯅꯥꯇꯩ ꯆꯥꯗꯅ ꯑꯩꯉꯣꯟꯗ ꯎꯕ, ꯃꯣꯝꯄꯥꯛ ꯌꯥꯎꯗꯅ ꯂꯩꯔꯝꯕ꯫ ꯑꯇꯩꯒꯤ ꯔꯤꯂꯤꯐ ꯀꯦꯝ ꯃꯐꯝꯁꯤꯗꯗꯤ ꯐꯃꯨꯡ ꯊꯥꯏ, ꯃꯣꯝꯄꯥꯛ ꯊꯥꯏ, ꯑꯗꯨꯝ ꯐꯦꯁꯤꯂꯤꯇꯤꯁꯦ ꯈꯤꯇꯪ ꯐꯖꯅ ꯐꯪꯉꯦ꯫ ꯍꯥꯏꯔꯤꯕ ꯃꯥꯡꯖꯤꯡ ꯔꯤꯂꯤꯐ ꯀꯦꯝ ꯑꯩꯈꯣꯏꯒꯤ ꯁꯤꯒꯤ ꯃꯐꯝꯁꯤꯗꯗꯤ ꯐꯤ ꯃꯇꯠ ꯑꯃ ꯊꯥꯔꯒ ꯇꯨꯝꯕꯝꯕꯁꯦ ꯑꯩꯅ ꯊꯦꯡꯅꯕ ꯕ꯭ꯔꯗꯔꯒꯤ ꯕ꯭ꯂꯣꯛꯁꯤꯗꯒꯤ꯫ ꯑꯗꯒꯤ ꯑꯩꯁꯦ ꯏꯁꯥꯗ ꯌꯥꯝ ꯅꯨꯡꯉꯥꯏꯖꯈꯤꯗꯦ꯫ ꯅꯨꯡꯉꯥꯏꯇꯕꯗꯨꯅ ꯑꯩꯒꯤ ꯇꯤꯝ, ꯑꯩꯈꯣꯏ ꯇꯤꯝ, ꯑꯩꯒꯤ ꯆꯣꯡꯊꯥꯝꯒꯤ ꯇꯤꯝ, ꯑꯩꯈꯣꯏ ꯄꯨꯟꯅ ꯂꯥꯛꯑꯒ ꯑꯩꯒꯤ ꯉꯝꯖꯕ ꯈꯔ, ꯃꯣꯝꯄꯥꯛ 50, ꯃꯣꯝꯄꯥꯛ 50, ꯑꯆꯧꯕꯒ ꯃꯆꯥꯒ ꯌꯥꯅꯔꯒ ꯃꯣꯝꯄꯥꯛ 50ꯁꯦ ꯑꯩ ꯄꯥꯡꯖꯕ ꯂꯥꯛꯆꯕꯅꯤ ꯃꯐꯝꯁꯤꯗ꯫ ꯑꯗꯨꯒ ꯑꯩꯅ ꯃꯐꯝꯁꯤꯗ ꯌꯧꯔꯛꯄ ꯃꯇꯝꯗ, ꯉꯁꯤ ꯑꯩꯅ ꯌꯧꯔꯛꯄ ꯃꯇꯝꯁꯤꯗ ꯑꯩꯉꯣꯟꯗ ꯌꯥꯝ ꯅꯨꯡꯉꯥꯏꯇꯕꯕꯨ ꯃꯈꯣꯏꯅ ꯂꯩꯔꯤꯕ ꯁꯦꯠꯅꯤꯡꯉꯥꯏꯐꯥꯎ ꯂꯩꯇꯕ, ꯑꯗꯒꯤ ꯂꯤꯠꯅꯤꯡꯉꯥꯏꯐꯥꯎ ꯂꯩꯇꯕ ꯏꯪꯈ꯭ꯔꯕ ꯃꯐꯝꯁꯤꯗ, ꯃꯐꯝꯁꯤꯁꯨ ꯆꯤꯡꯅ ꯂꯣꯏ ꯀꯣꯏꯁꯤꯜꯂ ꯂꯩ ꯃꯐꯝꯁꯦ꯫ ꯑꯥꯗ ꯐꯥꯎꯕ ꯑꯩꯈꯣꯏ ꯖꯦꯀꯦꯠ ꯑꯅꯤ ꯑꯍꯨꯝ ꯂꯩꯁꯤꯜꯂꯒ ꯕ꯭ꯂꯥꯡꯀꯦꯠ ꯁꯨꯞꯄꯒ ꯂꯩꯔꯕꯐꯥꯎ ꯏꯪꯉꯤꯅꯦꯕ꯫ ꯁꯤꯗꯩꯗ ꯃꯐꯝꯁꯤꯗ ꯌꯧꯔꯀꯥꯟꯗ ꯃꯣꯏꯅ ꯂꯩꯔꯝꯒꯗꯧꯕ ꯃꯍꯥꯎꯗꯣ, ꯑꯁ, ꯑꯩꯉꯣꯟꯗ ꯌꯥꯝꯅ, ꯀꯩ ꯍꯥꯏꯅꯤ, ꯅꯨꯡꯉꯥꯏꯖꯗꯕ ꯑꯃ ꯐꯥꯎꯋꯦ꯫ ꯌꯥꯝ ꯐꯖꯅꯁꯨ ꯏꯪꯉꯝꯒꯅꯤ꯫ ꯑꯗꯣ ꯑꯩꯅ ꯕ꯭ꯂꯣꯒꯁꯤ, ꯁꯤꯒꯤ ꯀꯟꯇꯦꯟꯁꯤꯒꯤ ꯊ꯭ꯔꯨꯗ ꯑꯩꯅ ꯍꯥꯏꯖꯅꯤꯡꯕꯗꯤ, ꯃꯌꯥꯝꯅ ꯉꯁꯤꯒꯤ ꯚꯤꯗꯤꯑꯣꯁꯤ ꯌꯦꯡꯕꯤꯔꯒꯗꯤ ꯏꯆꯤꯟ ꯏꯅꯥꯎꯁꯤꯡ ꯌꯨꯝꯗꯒꯤ ꯂꯨꯄꯥ 100 ꯑꯣꯏꯔꯁꯨ, 200 ꯑꯣꯏꯔꯁꯨ ꯄꯨꯂꯞ ꯈꯥꯏꯒꯠꯃꯤꯟꯅꯔꯒ ꯃꯐꯝꯁꯤꯗ ꯇꯥꯔꯤꯕ ꯑꯋꯥꯕꯁꯦ ꯑꯃꯨꯛꯇꯪꯗꯤ ꯑꯩꯈꯣꯏ ꯁꯥꯏꯠꯇꯒꯤ ꯑꯉꯝꯕ, ꯁꯤꯗꯩꯁꯤꯗ ꯑꯉꯝꯕꯁꯦ ꯃꯇꯦꯡꯁꯦ ꯑꯃꯨꯛꯇꯪ ꯄꯥꯡꯕꯤꯌꯨ ꯍꯥꯏꯕꯁꯦ ꯑꯩꯅ ꯍꯥꯏꯖꯅꯤꯡꯉꯤ꯫ ꯁꯥꯖꯕ ꯈꯔꯕꯨꯗꯤ ꯑꯩ ꯄꯥꯡꯖꯔꯦ꯫ ꯏꯆꯤꯟ ꯏꯅꯥꯎꯁꯤꯡꯁꯨ ꯃꯐꯝꯁꯤꯗ ꯂꯥꯛꯑꯒ ꯑꯃꯨꯛꯇꯪ ꯌꯦꯡꯁꯤꯟꯕꯤꯌꯨ ꯍꯥꯏꯕꯁꯤ ꯋꯥꯐꯝꯁꯤꯃ ꯊꯝꯖꯒꯦ꯫ ꯃꯇꯨꯡꯗꯁꯨ ꯑꯩꯒꯤ ꯉꯝꯖꯕ ꯈꯔ ꯍꯌꯦꯡ ꯍꯪꯆꯤꯠ ꯃꯅꯨꯡꯁꯤꯗ ꯑꯩ ꯃꯐꯝꯁꯤꯗ ꯉꯝꯖꯕ ꯈꯔ ꯄꯨꯗꯨꯅꯁꯨ ꯑꯃꯨꯛ ꯂꯥꯛꯆꯈꯤꯒꯦ꯫ ꯃꯐꯝꯁꯦ ꯑꯋꯥꯠꯄꯒꯤ ꯑꯋꯥꯠꯄ ꯉꯥꯛꯇ ꯉꯥꯏꯔꯦ ꯁꯤꯅꯤ ꯍꯥꯏꯖꯅꯤꯡꯉꯤ꯫ ꯑꯗꯨꯒ ꯁꯔꯀꯥꯔꯅꯁꯨ ꯃꯇꯦꯡꯗꯤ ꯑꯗꯨꯝ ꯄꯥꯡꯉꯦ꯫ ꯑꯗꯨꯒ ꯃꯈꯣꯏꯅ ꯄꯥꯡꯕꯗꯣ ꯊꯨꯡꯗꯕ, ꯃꯅꯤꯡ ꯊꯨꯡꯗꯕ ꯈꯤꯇꯪ ꯌꯥꯎꯕ, ꯑꯗꯨ ꯁꯔꯀꯥꯔꯒꯤ ꯃꯥꯏꯀꯩꯒꯤꯗꯩꯁꯨ ꯑꯗꯨꯝ ꯃꯇꯦꯡ ꯑꯗꯨꯝ ꯄꯥꯡꯉꯦ ꯍꯥꯏꯕꯁꯦ ꯑꯩꯈꯣꯏꯁꯨ ꯑꯗꯨꯝ ꯈꯪꯉꯤ꯫ ꯑꯗꯨꯅ ꯃꯅꯤꯡ ꯊꯨꯡꯗꯕꯗꯨꯅ ꯃꯔꯝ ꯑꯣꯏꯔꯒ ꯑꯩꯈꯣꯏꯒꯤ ꯂꯩꯔꯤꯕ ꯏꯆꯤꯟ ꯏꯅꯥꯎꯁꯤꯡ ꯃꯈꯣꯏꯅꯁꯨ ꯈꯤꯇꯪ ꯗꯣꯅꯦꯁꯟ, ꯈꯤꯇꯪ ꯀꯟꯇ꯭ꯔꯤꯕ꯭ꯌꯨꯁꯟ ꯇꯧꯅꯔꯒ ꯃꯐꯝꯁꯤꯗ ꯂꯥꯛꯑꯒ ꯑꯉꯝꯕ ꯈꯤꯇꯪ ꯄꯥꯡꯍꯟꯅꯤꯡꯉꯤ ꯍꯥꯏꯕ ꯋꯥꯐꯝꯁꯤꯃ ꯑꯩ ꯊꯝꯖꯒꯦ꯫ ꯆꯥꯅꯤ, ꯑꯃꯁꯤ ꯆꯥꯅꯤ꯫ ꯁꯤ 17ꯅꯦ, ꯁꯤ ꯆꯥꯒꯗꯣꯏꯅꯦ꯫ 17ꯅ ꯏꯆꯥꯎ ꯆꯥꯎꯔꯦ꯫ ꯑꯆꯧꯕꯗꯣ ꯑꯝꯇꯪ꯫ ꯅꯪ ꯉꯁꯥꯏꯒꯤ ꯑꯃ ꯆꯥꯔꯣꯏ꯫ ꯁꯤ ꯆꯥꯅꯤꯀꯣ꯫ ꯀꯩꯗꯧꯕ? ꯀꯩꯁꯨ ꯇꯧꯗꯦ ꯍꯥꯏꯌꯣ꯫ ꯀꯩ ꯃꯤꯡ ꯀꯧꯒꯦ? ꯍꯥꯏꯈ꯭ꯔ, ꯃꯤꯡ ꯍꯥꯏꯗꯣꯛꯈ꯭ꯔ ꯀꯀꯥꯗ꯫ ꯃꯤꯡ ꯍꯥꯏꯗꯦ꯫ ꯁꯤ ꯀꯃꯥꯏꯅ ꯇꯧꯔꯤꯅꯣ? ꯇꯨꯏꯔꯣ? ꯇꯨꯕꯁꯦ ꯀꯃꯥꯏꯅ ꯇꯨꯏꯕ? ꯇꯨꯔꯤꯅꯦ ꯍꯥꯏꯌꯣ꯫ ꯀꯃꯥꯏꯅ ꯇꯨꯏꯅꯣ? ꯅꯪ ꯎꯕ꯭ꯔꯥ ꯁꯤꯗ? ꯕꯥꯏ ꯕꯥꯏ꯫ ꯕꯥꯏ ꯇꯧꯊꯣꯛꯑꯣ, ꯕꯥꯏ ꯕꯥꯏ꯫ ꯇꯧꯔꯣ꯫ ꯕꯥꯏ ꯕꯥꯏ꯫ ꯃꯊꯪ ꯂꯥꯛꯑꯒ ꯊꯦꯡꯅꯔꯁꯤꯀꯣ꯫ ꯍꯣꯏ, ꯍꯣꯏ, ꯍꯦꯟꯁꯦꯛ ꯇꯧꯈ꯭ꯔꯣ, ꯀꯀꯥ꯫ ꯍꯦꯟꯁꯦꯛ꯫ ꯇꯧꯔꯤꯁꯤꯔꯣ? ꯅꯠꯇꯦ, ꯂꯦꯇꯤꯛ ꯁꯪꯉꯤꯗꯣ꯫ ꯁꯤꯁꯦ? ꯑꯗꯨꯒ? ꯑꯗꯨꯒꯨꯝꯕ ꯄꯨꯔꯛꯑꯣ꯫ ꯑꯗꯒꯤ ꯃꯤꯠꯀꯤꯗꯤ? ꯃꯤꯠꯀꯤꯗꯨ ꯄꯨꯔꯛꯑꯣ꯫ ꯀꯩ ꯀꯧꯒꯦ ꯑꯗꯨꯗꯣ? ꯀꯥꯖꯣꯜ꯫ ꯑꯗꯒꯤ ꯅꯪ ꯄꯤꯁꯨꯝꯒꯤꯔ ꯀꯩꯅꯣꯝ ꯍꯥꯏꯗꯥꯏꯅꯦ? ꯄꯤꯁꯨꯝꯒꯤꯗꯤ ꯁꯤ ꯍꯥꯏꯔꯛꯑꯣ, ꯁꯤ ꯊꯤꯜꯂꯒ ꯍꯥꯏꯔꯛꯑꯣ꯫ ꯁꯤꯒꯤꯗꯣ ꯍꯥꯏꯔꯛꯑꯣ꯫ ꯑꯣ, ꯄꯤꯁꯨꯝꯒꯤ꯫ ꯑꯣꯀꯦ, ꯂꯩꯔꯛꯑꯒꯦꯀꯣ꯫ Thank you, ꯅꯦꯅꯦ ꯍꯥꯏꯔꯣ꯫ Thank you, ꯅꯦꯅꯦ꯫ ꯃꯨꯡꯉꯥ꯫ ꯅꯪ ꯀꯦꯗꯣꯏꯔꯥ? ꯀꯦꯊꯗꯣꯏꯔꯥ? ꯀꯦꯗꯣꯏꯔꯥ ꯅꯪ? ꯅꯪ ꯀꯦꯕꯤꯌꯨ꯫ ꯀꯦꯕꯤꯌꯣ? ꯀꯦꯒꯦ꯫ ꯏꯆꯥ ꯀꯦꯒꯦ꯫ ꯆꯠꯂꯦꯀꯣ꯫ ꯂꯩꯔꯝꯃꯣ, ꯂꯩꯔꯝꯃꯣ, ꯀꯦꯀꯦ ꯄꯨꯔꯛꯀꯦ꯫ ꯆꯠꯂꯒꯦ꯫